ꯏꯃꯨꯡ ꯑꯃꯒꯤ ꯂꯩꯐꯝ ꯊꯣꯛꯄ ꯆꯠꯅ ꯂꯣꯟꯆꯠ ꯀꯥꯏꯊꯔꯛꯄꯗꯒꯤ ꯑꯉꯥꯡꯁꯤꯡ ꯍ꯭ꯌꯨꯃꯦꯟ ꯇ꯭ꯔꯥꯐꯤꯀꯤꯡꯒꯤ ꯚꯤꯛꯇꯤꯝ ꯑꯣꯏꯔꯛꯄꯒꯤ ꯆꯥꯡ ꯌꯥꯝꯅ ꯋꯥꯡꯏ ꯍꯥꯏꯅ ꯁꯣꯁꯤꯌꯦꯜ ꯋꯦꯜꯐꯤꯌꯔꯒꯤ ꯁꯦꯀ꯭ꯔꯦꯇꯔꯤ ꯔꯣꯕꯔꯠ ꯁꯤꯡꯅ ꯐꯣꯡꯗꯣꯔꯛꯂꯤ꯫ Human Trafficking as Organised Crime and the Exploitation ꯍꯥꯏꯕ ꯍꯤꯔꯝꯗ ꯁꯛꯇꯤ ꯁꯗꯟ ꯒꯤꯜ ꯃꯅꯤꯄꯨꯔꯒ ꯗꯤꯄꯥꯔꯠꯃꯦꯟꯠ ꯑꯣꯐ ꯁꯣꯁꯤꯌꯦꯜ ꯋꯦꯜꯐꯤꯌꯔ ꯑꯅꯤꯅ ꯈꯨꯠꯁꯝꯅꯗꯨꯅ ꯄꯥꯡꯊꯣꯛꯈꯤꯕ World Day Against Trafficking on Persons 2025ꯀꯤ ꯊꯧꯔꯝꯗ ꯐꯣꯡꯗꯣꯛꯈꯤꯕꯅꯤ꯫ ꯅꯣꯔꯠ AOCꯗ ꯂꯩꯕ ꯍꯣꯇꯦꯜ ꯏꯝꯐꯥꯜꯗ ꯄꯥꯡꯊꯣꯛꯈꯤꯕ ꯊꯧꯔꯝ ꯑꯗꯨꯗ ꯔꯣꯕꯔꯠꯅ ꯃꯈꯥ ꯇꯥꯔꯗꯨꯅ ꯍ꯭ꯌꯨꯃꯦꯟ ꯇ꯭ꯔꯥꯐꯤꯀꯤꯡ ꯑꯁꯤ ꯍꯥꯟꯅꯗꯒꯤ ꯂꯩꯔꯛꯂꯕ ꯀ꯭ꯔꯥꯏꯝ ꯑꯃꯅꯤ꯫ ꯃꯇꯝꯒꯤ ꯃꯇꯨꯡ ꯏꯟꯅ ꯀ꯭ꯔꯥꯏꯝ ꯆꯠꯊꯕꯒꯤ ꯄꯥꯝꯕꯩꯗ ꯑꯍꯣꯡꯕ ꯀꯌꯥ ꯄꯨꯔꯛꯇꯨꯅ ꯀ꯭ꯔꯥꯏꯝ ꯑꯁꯤꯕꯨ ꯆꯠꯊꯔꯤꯕꯁꯤꯡꯅ ꯂꯣ ꯑꯦꯟꯐꯣꯔꯁꯤꯡ ꯑꯦꯖꯦꯟꯁꯤꯗꯒꯤ ꯂꯩꯊꯣꯛꯅꯕ ꯍꯣꯠꯅꯩ꯫ ꯀ꯭ꯔꯥꯏꯝ ꯆꯠꯊꯕ ꯃꯇꯝꯗ ꯅꯨꯡꯊꯤꯜ ꯄꯣꯕꯣꯞꯇ ꯐꯣꯡꯅ ꯆꯠꯊꯕ ꯅꯠꯇꯦ꯫ ꯃꯇꯝ ꯀꯨꯏꯅ ꯋꯥꯈꯜ ꯇꯧꯔꯕ ꯃꯇꯨꯡꯗ ꯃꯤꯑꯣꯏꯕꯒꯤ ꯈꯨꯟꯅꯥꯏꯗ ꯆꯠꯊꯕ ꯀ꯭ꯔꯥꯏꯝ ꯑꯃꯅꯤ꯫ ꯀ꯭ꯔꯥꯏꯝ ꯑꯁꯤ ꯃꯤ ꯈꯔ ꯄꯨꯟꯁꯤꯟꯗꯨꯅ ꯌꯥꯝꯅ ꯑꯣꯔꯒꯅꯥꯏꯖ ꯑꯣꯏꯅ ꯆꯠꯊꯩ ꯍꯥꯏꯈꯤ꯫ ꯍ꯭ꯌꯨꯃꯦꯟ ꯇ꯭ꯔꯥꯐꯤꯀꯤꯡꯒꯤ ꯚꯤꯛꯇꯤꯝ ꯑꯁꯤ ꯆꯍꯤ 15ꯗꯒꯤ 18 ꯐꯥꯎꯕꯒꯤ ꯃꯅꯨꯡꯗ ꯂꯩꯕ ꯑꯉꯥꯡꯁꯤꯡꯗ ꯊꯣꯛꯀꯜꯂꯤ ꯍꯥꯏꯕ ꯋꯥꯐꯝ ꯁꯣꯁꯤꯌꯦꯜ ꯋꯦꯜꯐꯤꯌꯔ ꯁꯦꯀ꯭ꯔꯦꯇꯔꯤ ꯑꯁꯤꯅ ꯊꯝꯂꯗꯨꯅ ꯑꯉꯥꯡꯁꯤꯡꯅ ꯍ꯭ꯌꯨꯃꯦꯟ ꯇ꯭ꯔꯥꯐꯤꯀꯤꯡꯒꯤ ꯚꯤꯛꯇꯤꯝ ꯑꯣꯏꯕꯒꯤ ꯃꯔꯝ ꯑꯁꯤ ꯃꯈꯣꯏꯕꯨ ꯃꯤ ꯑꯃꯅ ꯏꯟꯐ꯭ꯂꯨꯋꯦꯟꯁ ꯇꯧꯕꯗ ꯏꯔꯥꯏ ꯂꯥꯏꯕ ꯑꯁꯤꯅꯤ꯫ ꯃꯁꯤꯒꯤꯁꯨ ꯃꯊꯛꯇ ꯕ꯭ꯔꯣꯀꯟ ꯐꯦꯃꯤꯂꯤꯗꯒꯤ ꯂꯥꯛꯄ ꯑꯉꯥꯡꯁꯤꯡ ꯑꯃꯗꯤ ꯃꯃꯥ ꯃꯄꯥ ꯂꯩꯇ꯭ꯔꯕ ꯑꯣꯔꯐꯥꯟꯁꯤꯡꯁꯨ ꯀ꯭ꯔꯥꯏꯝ ꯑꯁꯤꯒꯤ ꯚꯤꯛꯇꯤꯝ ꯑꯣꯏꯒꯜꯂꯤ꯫ ꯀ꯭ꯔꯥꯏꯝ ꯑꯁꯤꯗꯒꯤ ꯉꯥꯛꯊꯣꯛꯀꯦ ꯍꯥꯏꯔꯕꯗꯤ ꯏꯃꯨꯡ ꯃꯅꯨꯡꯒꯤ ꯃꯤꯑꯣꯏꯁꯤꯡꯕꯨ ꯀꯥꯎꯟꯁꯦꯂꯤꯡ ꯇꯧꯕꯤꯕ ꯃꯊꯧ ꯇꯥꯏ꯫ ꯂꯣꯏꯅꯅ ꯍ꯭ꯌꯨꯃꯦꯟ ꯇ꯭ꯔꯥꯐꯤꯀꯤꯡꯒꯤ ꯚꯤꯛꯇꯤꯝꯁꯤꯡꯅ ꯁꯣꯁꯥꯏꯇꯤꯗ ꯍꯜꯂꯛꯂꯕ ꯃꯇꯨꯡꯗ ꯑꯐꯕ ꯃꯤ ꯑꯃ ꯑꯣꯏꯅꯅꯕ ꯁ꯭ꯀꯤꯜ ꯑꯃꯗꯤ ꯑꯦꯝꯄ꯭ꯂꯣꯏꯃꯦꯟꯠ ꯄꯤꯕꯤꯗꯨꯅ ꯔꯤꯍꯦꯕ ꯇꯧꯕꯤꯕꯒꯤ ꯇꯉꯥꯏ ꯐꯗꯦ ꯍꯥꯏꯈꯤ꯫ ꯊꯧꯔꯝ ꯑꯗꯨꯗ ꯁꯣꯁꯤꯌꯦꯜ ꯋꯦꯜꯐꯤꯌꯔꯒꯤ ꯗꯤꯔꯦꯛꯇꯔ ꯑꯅꯥ ꯑꯔꯥꯝꯕꯝ, MCPCRꯒꯤ ꯆꯦꯌꯔꯄꯔꯁꯟ ꯀꯩꯁꯥꯝ ꯄ꯭ꯔꯗꯤꯞ ꯀꯨꯃꯥꯔꯅꯆꯤꯡꯕ ꯃꯔꯨꯑꯣꯏꯕ ꯃꯤꯑꯣꯏ ꯀꯌꯥꯁꯨ ꯁꯔꯨꯛ ꯌꯥꯈꯤ꯫ ꯐꯦꯃꯤꯂꯤꯒꯤ ꯁ꯭ꯇ꯭ꯔꯛꯆꯔꯁꯤꯗ ꯀꯥꯏꯔꯛꯄ ꯃꯇꯝꯁꯤꯗ ꯃꯆꯥꯁꯤꯡꯁꯤꯗ ꯑꯩꯈꯣꯏꯒꯤ ꯑꯇꯣꯞꯄ ꯑꯥꯎꯠꯁꯥꯏꯠ ꯁꯄꯣꯔꯠ ꯑꯃ ꯑꯩꯈꯣꯏꯒꯤ ꯄꯥꯝꯕꯒꯤ ꯋꯥꯈꯜꯁꯦ ꯑꯁꯤ ꯐꯥꯎꯕꯒꯤ ꯀꯟꯗꯤꯁꯟꯁ ꯃꯌꯥꯝ ꯑꯃ ꯊꯣꯔꯛꯑꯦꯕ꯫ ꯁꯤꯒꯨꯝꯕ ꯐꯦꯃꯤꯂꯤꯁꯁꯤ ꯑꯩꯈꯣꯏ ꯁꯣꯁꯥꯏꯇꯤꯗ ꯂꯩꯇꯕ ꯅꯠꯇꯦꯕ꯫ ꯑꯗꯨꯅ this families should be properly counselled ꯀꯣ, as a part of prevention꯫ ꯃꯔꯝꯗꯤ ꯃꯈꯣꯏꯁꯤꯡꯗꯨꯅ ꯌꯥꯝꯅ ꯑꯩꯈꯣꯏꯒꯤ ꯇꯪꯗꯨ ꯂꯩꯇꯥꯅ ꯂꯩꯔꯒꯗꯤ ꯁꯤꯒꯨꯝꯕꯒꯤ ꯀꯦꯁꯦꯁ ꯈꯔ ꯇꯨꯡꯗ ꯊꯣꯔꯛꯄ ꯌꯥꯕ ꯈꯔ ꯉꯥꯛꯊꯣꯛꯄ ꯉꯝꯒꯗ꯭ꯔꯥꯅ ꯑꯩ ꯈꯟꯖꯩꯌꯦꯕꯀꯣ꯫ ꯑꯗꯨꯅ this should be like ꯑꯩꯈꯣꯏꯒꯤ ꯀꯂꯦꯛꯇꯤꯚ ꯔꯦꯁꯄꯣꯟꯁꯤꯕꯤꯂꯤꯇꯤ ꯑꯣꯏꯅꯀꯣ꯫